ꯑꯩꯗꯤ ꯃꯤꯅ ꯊꯥꯖꯗꯕ ꯃꯥꯟꯕꯁꯦ ꯌꯥꯝ ꯎꯅꯤꯡꯉꯦꯕ ꯚꯥꯏ꯫ ꯕꯥꯗꯣ ꯏꯕꯥꯅꯤꯁꯨ ꯔꯤꯜ ꯑꯃ ꯅꯝꯈꯥꯏꯁꯤꯔꯣ? ꯑꯗꯒꯤ ꯈꯤꯜꯂꯒ꯫ ꯁꯤꯗꯤ ꯁꯉꯥꯏ ꯐꯦꯁꯇꯤꯚꯦꯜꯒꯤ ꯈꯣꯡꯀꯥꯞ ꯑꯃꯃꯝ ꯊꯥꯡꯕ ꯇꯥꯗꯣꯔꯤꯁꯤꯗꯤ꯫ ꯕꯦꯛ ꯌꯥꯎꯗꯕ ꯃꯤꯒꯤ ꯆꯪꯉꯣ, ꯕꯦꯛ ꯌꯥꯎꯕ ꯃꯤꯒꯤ ꯆꯪꯉꯣ꯫ ꯕꯦꯛ ꯌꯥꯎꯗꯕ ꯃꯥꯜꯂꯦ꯫ ꯕꯦꯛ ꯌꯥꯎꯗꯕ ꯅꯨꯄꯤꯒꯤꯗꯤ꯫ ꯑꯣ, ꯕꯦꯛ ꯌꯥꯎꯗꯕ ꯀꯩ? ꯐꯖꯩꯅꯦ ꯚ꯭ꯌꯨꯁꯦ꯫ ꯐꯖꯕꯩ ꯋꯥꯔꯤꯅꯦ꯫ ꯀꯦꯃꯦꯔꯥ ꯑꯣꯟꯊꯣꯛꯄ ꯌꯥꯕꯅꯤꯅ꯫ ꯎꯕꯩꯗꯤ ꯎꯅꯤꯌꯦ ꯏꯕꯥꯅꯤꯒꯤꯗꯣ꯫ ꯐꯖꯕ ꯋꯥꯅꯤ꯫ ꯃꯤ ꯀꯩꯅꯣꯗꯣ ꯌꯥꯎꯈꯤꯅꯤ꯫ ꯍꯣꯏ, ꯁꯣꯔꯤ, ꯁꯣꯔꯤ꯫ ꯑꯣꯏꯗꯒꯤ ꯆꯪꯉꯒ ꯌꯥ, ꯁꯣꯝ ꯆꯠꯁꯤꯔꯣ? 3 minutes. ꯑꯁꯣꯝ ꯅꯥꯀꯟꯒꯤꯁꯨ ꯆꯠꯇ꯭ꯔꯦꯕ, ꯑꯣꯐꯤꯁꯔꯒꯤꯁꯦ꯫ ꯁꯤꯅ ꯀꯔꯝꯕꯒꯤꯅꯣ ꯑꯦꯛꯖꯥꯝ? ꯄꯨꯂꯞ ꯄꯨꯜꯂꯕꯅꯤ꯫ ꯃꯃꯥ ꯃꯄꯥ ꯂꯣꯏ ꯌꯥꯎꯋꯦꯗ ꯃꯣꯏꯁꯦ꯫ ꯐꯦꯃꯤꯂꯤ ꯂꯥꯛꯄ ꯉꯥꯛꯇꯅꯤ꯫ ꯕꯦꯗꯥꯟꯇꯨ ꯍꯥꯏꯁꯦ ꯀꯅꯥꯅꯣ? ꯕꯦꯗꯥ꯫ ꯀꯅꯥꯅꯣ ꯕꯦꯗꯥꯟꯇꯨ ꯍꯥꯏꯁꯦ? ꯏꯪꯗꯕꯗꯤ ꯂꯩꯔꯛꯑꯅꯨ꯫ ꯒꯥꯔꯤꯗ ꯌꯥꯎꯋꯦ ꯑꯍꯟꯕ ꯉꯁꯥꯏꯒꯤ꯫ ꯁꯤꯒꯤ ꯂꯝꯕꯤꯁꯤꯁꯨ ꯍꯥꯏꯖꯤꯜꯂꯨꯕ ꯅꯨꯡꯉꯥꯏꯗꯧ ꯃꯥꯜꯂꯤ꯫ ꯍꯥꯏꯖꯤꯟꯕꯗꯤ ꯅꯨꯡꯉꯥꯏꯅꯤ, ꯄꯦꯄꯔ ꯄ꯭ꯂꯦꯠ ꯂꯩꯐꯝ ꯅꯨꯡꯉꯥꯏꯗꯧ ꯃꯥꯟꯗꯕ ꯑꯩꯅ꯫ ꯈꯪ ꯈꯪꯗꯅ ꯁꯨꯝ ꯑꯣꯄꯟ ꯖꯤꯝ ꯂꯩꯁꯤꯗꯤ ꯑꯁꯤ ꯆꯞ ꯆꯥꯔꯦ ꯀꯩꯅꯣ꯫ ꯁꯤ ꯖꯒꯥꯗ ꯑꯗꯨꯝ ꯐꯝꯕ ꯆꯥ ꯌꯥꯔꯦ ꯀꯩꯅꯣ꯫ ꯁꯤꯅ ꯑꯃꯨꯛ ꯍꯦꯟꯅ ꯍꯥꯡꯉꯦ ꯀꯩꯅꯣ꯫ ꯐꯖꯩꯅꯦ, ꯑꯗꯨꯝ ꯅꯥꯜꯂꯦ, ꯐꯖꯩꯅꯦ꯫ ꯁꯟꯊꯤꯗꯤ ꯂꯩ꯫ ꯁꯟꯊꯤꯗꯤ ꯂꯩꯌꯦꯕ꯫ ꯑꯩ ꯅꯦꯠꯇꯣꯔꯦ꯫ ꯁꯤ ꯖꯒꯥꯁꯤ ꯆꯞ ꯆꯥꯔꯦ ꯀꯩꯅꯣ꯫ ꯑꯩꯗꯤ ꯈꯪꯗꯦꯕꯣ, ꯑꯩꯗꯤ ꯈꯪꯗꯦꯕꯣ꯫ ꯃꯤꯒꯤ ꯁꯟꯊꯤ ꯑꯃ ꯇꯥꯕꯗꯩ ꯕꯤꯠ ꯍꯜꯂꯤꯅꯦ꯫ ꯅꯥꯀꯟ, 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 ꯅꯥꯀꯟ ꯃꯤꯠ ꯎꯏꯁꯜꯂ ꯆꯥ ꯇꯥꯕꯅꯤꯅꯦ꯫ ꯃꯤ ꯑꯅꯤ ꯑꯍꯨꯝ ꯈꯛꯇꯅꯦ꯫ ꯑꯅꯤ ꯑꯍꯨꯝ ꯈꯛꯇꯅꯦ꯫ ꯑꯩꯈꯣꯏꯅ ꯃꯔꯤꯅꯦ꯫ ꯏꯁ, ꯃꯥꯅꯦ, ꯑꯩꯈꯣꯏꯅ ꯉꯝꯃꯤꯕꯅꯤꯅꯦ꯫ ꯑꯩꯅ ꯍꯦꯜꯂꯤꯕ꯫ ꯑꯩꯈꯣꯏꯅ ꯚꯥꯞ ꯐꯕ ꯑꯣꯏꯔꯝꯒꯅꯤ, ꯃꯤ ꯆꯨꯝꯅ ꯐꯝꯖꯕ ꯑꯣꯏꯔꯝꯒꯅꯤ꯫ ꯑꯩ ꯑꯁꯤ ꯅꯠꯇꯦ, ꯑꯩꯅ ꯈꯜꯂꯤꯁꯤꯅ ꯑꯁꯤ ꯌꯥꯝ ꯐꯖꯩꯗꯅ, ꯄꯣꯠꯁꯦ ꯐꯝꯕ ꯅꯨꯡꯉꯥꯏꯅꯤ ꯋꯥꯈꯜꯗꯅꯦꯕ꯫ ꯑꯗꯨ ꯁꯟꯊꯤ ꯃꯌꯥꯝ ꯇꯥ ꯂꯩꯔꯝꯕꯩꯅꯦꯕ꯫ ꯐꯝꯕꯩꯗꯤ ꯅꯨꯡꯉꯥꯏꯅꯤ꯫ ꯑꯣ, ꯁꯤꯗ ꯂꯩꯁꯤꯗꯤ ꯀꯩꯅꯣꯒ ꯂꯩ꯫ ꯅꯠꯇꯦ, ꯁꯤ ꯐꯝꯕꯗ꯫ ꯑꯣ, ꯁꯤ꯫ ꯁꯤ ꯂꯩ꯫ ꯁꯪꯒꯤꯇꯥ ꯆꯠꯂꯝꯃꯤ ꯆꯞ ꯆꯥ꯫ ꯁꯪꯒꯤꯇꯥ ꯋꯥꯛꯑꯥꯎꯠ ꯇꯧꯐꯝ ꯂꯩ꯫ ꯁꯥꯏꯅꯦ꯫ ꯆꯥꯡꯉꯦ ꯁꯤꯗꯤ ꯁꯪꯒꯤꯇꯥ꯫ ꯆꯠꯀꯅꯤꯅꯀꯣ꯫ ꯇꯦꯡ, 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 ꯌꯥꯝ ꯁꯥꯏꯅꯦꯍꯦ ꯁꯤꯗꯤ꯫ ꯀꯩꯅꯣ ꯈꯨꯠꯁꯥꯁꯤꯕꯣ? ꯉꯥꯎꯔꯦ, ꯑꯃꯨꯛ ꯐꯝꯒꯦ꯫ ꯁꯨꯃꯥꯏ, ꯁꯨꯃꯥꯏ ꯇꯧꯔꯒ꯫ ꯀꯩ ꯂꯝꯅꯣ? ꯈꯪꯗꯦ, 17꯫ ꯈꯣꯏꯖꯤꯡꯗꯗꯤ ꯍꯥꯏꯖꯤꯜꯂꯦ꯫ ꯈꯣꯏꯖꯤꯡ꯫ ꯀꯣꯔꯤ ꯐꯥꯕ꯫ ꯀꯣꯔꯤ ꯐꯥꯕ꯫ Open gym. Yes. ꯂꯦꯡꯒꯥ ꯃꯥꯟꯕ꯭ꯔꯣ ꯍꯥꯏꯁꯦ? ꯍꯣꯏ꯫ ꯃꯥꯜꯂꯝꯅꯤꯕ? ꯌꯥꯗꯦꯕ꯫ ꯀꯩꯅꯣꯁꯨ ꯌꯥꯎꯔꯝꯃꯣꯏꯅꯦ꯫ ꯌꯥꯎꯕꯗꯤ ꯌꯥꯔꯦ꯫ ꯏꯕꯦꯝꯃ, ꯁꯤ ꯀꯩꯅꯣ, ꯑꯅꯤꯔꯣ ꯂꯩꯔꯤꯁꯦ? ꯑꯍꯨꯝ꯫ ꯑꯍꯨꯝ꯫ ꯑꯃ ꯄꯤꯔꯛꯄ, ꯑꯃ ꯍꯥꯞꯄꯤꯔꯛꯄ꯫ ꯀꯩꯅꯣꯁꯦ, ꯃꯣꯏꯒꯤ ꯊꯝꯅꯥꯁꯦ ꯂꯣꯏꯗ꯭ꯔꯤ, ꯁꯤꯅ ꯂꯥꯗ ꯑꯃꯨꯛ ꯌꯣꯝꯃꯦ ꯍꯥꯏꯕ꯫ ꯂꯥꯗ ꯌꯣꯝꯕꯁꯤꯅ ꯂꯧꯊꯣꯛꯄ ꯅꯨꯡꯉꯥꯏꯔꯣꯏꯗꯣꯏꯁꯦ꯫ ꯁꯤꯔꯣ? ꯉꯥꯏꯈꯣ, ꯀꯅꯥꯅ ꯆꯥꯗꯣꯏꯅꯣ? ꯉꯥꯏꯈꯣ꯫ ꯌꯥꯝꯃꯟꯗ꯭ꯔꯣ? ꯆꯥꯔꯁꯤ ꯀꯩꯅꯣ ꯑꯗꯨꯝ꯫ ꯑꯍꯨꯝꯃꯛ ꯈꯨꯠ ꯍꯥꯝꯗꯣꯛꯑ ꯑꯗꯨꯝ ꯆꯥꯔꯗꯕꯅꯤ, ꯎꯄꯥꯏ ꯂꯩꯇꯦ꯫ ꯍꯣꯏ, ꯆꯥꯔꯣ, ꯆꯥꯔꯣ, ꯀꯩꯗꯧꯔꯒꯦ? ꯑꯍꯨꯝꯁꯦ ꯆꯟꯕꯅꯦ, ꯑꯃꯃꯝ ꯆꯟꯕꯅꯦ, ꯂꯣꯏ ꯆꯟꯕꯅꯦ꯫ ꯂꯩꯁꯤꯗꯤ ꯃꯣꯏ꯫ ꯁꯤꯁꯨ ꯅꯝꯕꯔ 1ꯅꯦ, ꯀꯩꯝ ꯆꯥꯗꯕ꯫ ꯆꯥꯗꯕꯅꯦ, ꯇꯣꯅꯤꯒ ꯅꯣꯡꯗꯝꯕꯒꯅꯦ ꯃꯤ ꯈ꯭ꯋꯥꯏ ꯆꯥꯏꯁꯦ꯫ ꯑꯅꯤꯗꯨꯗꯤ ꯕꯦꯔꯥ꯫ ꯅꯨꯄꯤꯗꯨꯅ ꯑꯩ꯫ ꯅꯪ ꯆꯥꯕꯨꯗꯤ ꯑꯗꯨꯝ ꯅꯨꯄꯤꯗ ꯆꯥꯏ, ꯌꯥꯝ ꯆꯥꯏ, ꯌꯥꯝ ꯆꯥꯏ, ꯌꯥꯝ ꯆꯥꯏ꯫ ꯀꯩꯅꯣ, ꯑꯗꯨ ꯈꯦꯆꯤꯗꯤ ꯁꯤ ꯈꯛꯇꯪ ꯅꯠꯇ꯭ꯔꯣ? ꯈꯦꯆꯤ ꯉꯥꯛꯇꯅꯦ꯫ ꯈꯦꯆꯤ ꯉꯥꯛꯇꯅꯦ ꯃꯤ ꯑꯗꯨ꯫ ꯀꯩꯅꯣ, ꯃꯣꯏꯅꯅꯦ, ꯊꯝꯅꯥꯁꯨ ꯂꯣꯏꯊꯣꯛꯈ꯭ꯔꯦ ꯍꯥꯏꯕ ꯉꯁꯥꯏ ꯑꯌꯨꯛ ꯉꯟꯇꯥ꯫ ꯀꯗꯥꯏꯗꯅꯣ ꯀꯅꯥꯗꯤ? ꯏꯃꯥꯅ ꯇꯧꯔꯦ, ꯏꯃꯥꯅ ꯇꯧꯔꯒ꯫ ꯑꯩꯁ, ꯍꯋꯥꯏꯖꯥꯔꯒꯤ ꯑꯦꯛꯁꯄꯤꯔꯤꯌꯦꯟꯁ ꯂꯩꯔꯛꯄ ꯃꯥꯜꯂꯤ ꯅꯪꯁꯦ꯫ ꯑꯍꯟꯒꯤ ꯀꯩꯅꯣꯅ ꯀꯩꯅꯣ ꯇꯧꯋꯦꯗꯣ, ꯏꯕꯨꯡꯉꯣ꯫ ꯃꯦꯜꯂꯦꯗꯣ꯫ ꯆꯥꯔꯝꯗꯥꯏ ꯈꯣꯠꯂꯝꯗꯥꯏꯁꯤꯗ꯫ ꯁꯤꯗ꯫ ꯀꯩꯅꯣ ꯍꯥꯏꯁꯦ, ꯑꯍꯟꯒꯤ ꯀꯩ? ꯍꯥꯏꯔꯛꯑꯅꯨꯀꯣ, ꯑꯩ ꯈꯪꯗꯕ ꯑꯣꯏꯔ ꯃꯥꯜꯂꯦ ꯅꯣꯏꯁꯦ, ꯑꯗꯨꯗꯤ ꯍꯥꯏꯔꯛꯑꯅꯨ꯫ ꯑꯩ ꯈꯪꯗ꯭ꯔꯦ, ꯑꯩ ꯈꯪꯗ꯭ꯔꯦ꯫ ꯔꯣꯀꯦꯠ ꯁꯥꯕꯩ ꯋꯥꯔꯤꯗꯨꯅꯤꯕ꯫ ꯑꯣ, ꯁꯤꯁꯤꯅ ꯑꯍꯥꯟꯕꯅꯦ, ꯑꯩ ꯈꯨꯠꯅ ꯒꯥꯔꯤꯗ ꯑꯗꯨꯝ ꯆꯨꯝꯕ꯭ꯔꯥ? ꯔꯣꯀꯦꯠ ꯁꯥꯕꯩ ꯋꯥꯔꯤꯅꯤ꯫ ꯏꯁꯤ ꯍꯥꯡꯇꯣꯛꯁꯤ꯫ ꯑꯩ ꯀꯩꯅꯣ ꯇꯧꯕꯒꯤ ꯇꯥꯍꯧꯗ꯭ꯔꯦ, ꯅꯪ ꯐꯣꯟ ꯇꯧꯔꯛꯄꯒ꯫ ꯏꯁꯤꯡ ꯆꯠꯂꯧꯁꯦ ꯏꯕꯥꯅꯤ꯫ ꯑꯁ, ꯁꯥꯔꯦꯍꯦ ꯏꯁꯤꯡꯁꯤꯗꯤ꯫ ꯏꯁꯤꯡ ꯊꯣꯡꯗꯣꯛꯄ ꯑꯝꯇ꯫ ꯑꯗꯨꯒ ꯅꯪ ꯇꯨꯝꯃꯤꯔꯣ? ꯑꯩꯈꯣꯏ ꯁ꯭ꯄꯥꯏꯔꯦꯜ ꯇꯧꯕ ꯂꯣꯏꯔꯦ꯫ ꯁ꯭ꯀꯣꯟꯗ ꯀꯥꯡ ꯌꯦꯡꯕ ꯆꯠꯂꯦ꯫ ꯅꯣꯏ ꯆꯥꯛ ꯆꯥꯅꯔꯛꯄꯣ? ꯆꯥꯔꯦ꯫ ꯆꯥꯛ ꯆꯥꯗ꯭ꯔꯗꯤ ꯉꯁꯥꯏ ꯑꯩꯉꯣꯟꯗ ꯁꯤꯔꯝꯃꯦ꯫ ꯆꯥ ꯂꯣꯏꯔ ꯇꯧꯅꯔꯣ꯫ ꯆꯥ ꯂꯣꯏꯔ ꯇꯧꯔꯝꯅꯤ, ꯒ꯭ꯌꯥꯟ ꯇꯥꯔꯣꯏ꯫ ꯆꯥꯔꯣ, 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 ꯑꯩ ꯊꯝꯃꯦ ꯍꯥꯏ꯫ ꯀꯥꯏ ꯆꯠꯀꯦ ꯍꯥꯏꯅꯣꯕ? ꯁ꯭ꯀꯣꯟꯗ ꯂꯥꯏ ꯈꯨꯔꯨꯝ ꯆꯪꯁꯦ ꯁꯤꯅꯤ, ꯁ꯭ꯀꯣꯟꯗ ꯉꯥꯏꯍꯥꯛ ꯐꯝꯃ ꯂꯩꯁꯦ ꯁꯤꯅꯤ꯫ ꯑꯣ, ꯆꯪꯉꯨꯔꯁꯤꯔꯣ ꯑꯩꯈꯣꯏꯅꯣ? ꯃꯣꯏ ꯂꯥꯛꯑꯣ ꯍꯥꯏꯔꯣ? ꯁ꯭ꯀꯣꯟꯗ ꯊꯦꯡꯅꯔꯁꯦ ꯍꯥꯏꯔꯣ? ꯉꯁꯤ꯫ ꯁ꯭ꯀꯣꯟꯗ ꯍꯥꯏꯐꯦꯠ ꯆꯪꯉꯨꯔꯁꯦ, ꯐꯝꯕ ꯑꯣꯏꯅ꯫ ꯑꯩꯈꯣꯏꯗꯤ ꯆꯪ ꯌꯥꯏꯌꯦ꯫ ꯌꯥꯔꯔꯣꯏ꯫ ꯍꯧꯖꯤꯛꯄꯨꯗꯤ ꯌꯥꯔꯔꯣꯏꯍꯦ꯫ ꯑꯩꯅꯅꯦ꯫ ꯃꯣꯏ ꯍꯥꯏꯁꯦ ꯅꯤꯡꯊꯧꯈꯣꯡ ꯆꯠꯂꯨꯁꯣꯌꯦ, ꯅꯤꯡꯊꯧꯈꯣꯡꯗꯤ ꯀꯥꯡ ꯑꯆꯧꯕ ꯑꯅꯤ ꯆꯤꯡꯕꯅꯦꯌꯦ꯫ ꯅꯤꯡꯊꯧꯈꯣꯡꯁꯦ ꯀꯥꯏꯗꯅꯣ? ꯍꯥꯏꯗꯔꯛꯑꯒ ꯁꯤꯒꯤ ꯑꯩꯈꯣꯏꯅ ꯍꯥꯟꯅ ꯀꯩꯅꯣ ꯇꯧꯕ꯫ ꯏꯁꯤꯡ ꯄꯨꯜꯂꯒ ꯅꯤꯡꯊꯧꯈꯣꯡ, ꯅꯤꯡꯊꯧꯈꯣꯡ꯫ ꯅꯤꯡꯊꯧꯈꯣꯡꯗ ꯃꯣꯏꯔꯥꯡ ꯌꯧꯗꯣꯔꯦꯗ ꯑꯗꯨꯝ꯫ ꯁꯦꯡꯅ ꯍꯥꯏꯔꯕꯗ꯫ ꯃꯣꯏꯁꯨ ꯍꯥꯎꯗꯤ ꯍꯥꯎꯋꯤꯀꯣ꯫ ꯀꯌꯥ ꯄꯤꯒꯦ ꯄꯦꯀꯦꯠꯇ? 50 50ꯒꯤ ꯂꯧꯔꯛꯄꯅꯦ ꯑꯩꯅ꯫ ꯀꯩꯗꯧ ꯃꯣꯏꯗꯤ ꯍꯣꯡꯉꯦ ꯍꯥꯏꯕ? ꯇꯧꯔꯤ, 3 ꯃꯥꯡꯅꯤ ꯀꯥꯏꯅ, ꯌꯥꯝ ꯇꯥꯡꯉꯝꯅꯤ ꯀꯥꯏꯅ꯫ ꯍꯨꯟꯗꯣꯛꯄ ꯂꯣꯏ ꯆꯥꯊꯣꯛꯀꯦ ꯍꯥꯏꯕ? ꯑꯩꯒꯤ ꯇꯥꯏꯃꯤꯡ ꯆꯥꯗꯅꯅꯦ꯫ ꯈꯞꯇ꯭ꯔꯦꯡ ꯈꯞꯄ ꯏꯁꯧ ꯂꯥꯡꯕ ꯑꯃ ꯂꯩꯌꯦꯕ, ꯀꯪꯉꯥ ꯀꯪꯕ꯫ ꯀꯩꯅꯣ? ꯀꯩꯅꯣ ꯁꯤꯕꯣ? ꯑꯣ, ꯊꯥꯡꯖꯤꯡꯒꯤ ꯃꯀ꯭ꯔꯥꯡ꯫ ꯃꯄ꯭ꯔꯥꯡ꯫ ꯃꯀ꯭ꯔꯥꯡ ꯍꯥꯏꯖꯜꯂꯦ꯫ ꯃꯀ꯭ꯔꯥꯡ꯫ ꯃꯄ꯭ꯔꯥꯡ ꯍꯥꯏꯒ ꯌꯥꯔꯦ, ꯑꯃꯗ ꯆꯠꯈꯤꯗꯧꯔꯦ꯫ ꯆꯥꯔꯤ ꯀꯥꯟꯁꯤꯗ꯫ ꯄꯦꯜꯂꯕꯅꯦ꯫ ꯃꯥ ꯉꯥꯎꯔꯕꯅꯦ꯫ ꯐꯦꯔꯋꯦꯜꯗ ꯑꯃ ꯄ꯭ꯔꯣꯖꯦꯛꯇꯔꯗꯨꯗ ꯀꯥꯞꯊꯣꯛꯑꯒ꯫ ꯉꯁꯤꯐꯥꯎꯗ ꯃꯤ ꯑꯝꯇꯒ ꯑꯩꯒ ꯈꯠꯅꯕ ꯌꯥꯎꯗ꯭ꯔꯤ, ꯀꯧꯅꯗꯕ꯫ ꯑꯁ, ꯑꯗꯨꯗꯤ ꯍꯥꯏꯅꯗ꯫ ꯌꯥꯎꯗ꯭ꯔꯤꯕ꯫ ꯑꯁꯦꯡꯕ ꯑꯩ ꯌꯥꯎꯗ꯭ꯔꯤꯕ꯫ ꯐꯩ, ꯐꯩ, ꯑꯗꯨꯕꯨꯗꯤ꯫ ꯏꯕꯥꯅꯤ ꯃꯤ ꯅꯨꯡꯁꯤꯗꯕ ꯂꯣꯏꯔꯝꯃꯅꯤ꯫ ꯀꯩꯒꯤꯅꯣ ꯍꯥꯏꯁꯦ? ꯗꯣꯡ ꯗꯣꯡ ꯉꯥꯡꯉꯤꯗꯅ꯫ ꯑꯣ, ꯑꯩꯗꯤ ꯍꯧꯕ ꯀꯥꯟꯗ ꯅꯨꯄꯤꯈꯩꯅ ꯁꯛ ꯇꯥꯛꯀꯠꯂꯦ ꯂꯣꯏ ꯍꯥꯏꯅꯈ꯭ꯔꯕꯅꯤ ꯀꯩꯅꯣ꯫ ꯑꯩꯒꯤꯅ ꯎꯏꯕꯩ ꯃꯃꯤꯡ ꯆꯠꯂꯦꯅꯦ꯫ ꯅꯥꯎꯕꯁꯨ ꯐꯅꯌꯥꯝꯗꯤ ꯒ꯭ꯔꯨꯞꯇ ꯄꯨꯁꯜꯂꯛꯀꯦ ꯇꯧꯕꯅꯤ, ꯄꯨꯁꯟꯕ ꯉꯝꯍꯧꯗ꯭ꯔꯦꯀꯣ꯫ ꯃꯥꯁꯦ ꯃꯕꯨꯛꯇꯤ ꯐꯕ ꯃꯥꯜꯂꯤꯀꯣ꯫ ꯅꯥꯎꯕ꯭ꯔꯣ? ꯅꯥꯎ ꯐꯕ꯫ ꯐꯩꯌꯦ, ꯅꯥꯎꯕꯗꯤ ꯐꯩꯌꯦ꯫ ꯅꯥꯀꯟ ꯅꯥꯀꯟ ꯊꯝꯃꯝꯒꯦ ꯍꯥꯏꯔꯕ? ꯅꯠꯇꯦ꯫ ꯉꯝꯗ꯭ꯔꯦ꯫ ꯀꯅꯥ ꯊꯣꯡꯉꯝꯃꯣ ꯍꯥꯏꯁꯤꯕꯣ? ꯑꯣ꯫ ꯅꯣꯏꯅ ꯑꯗꯨ, ꯑꯩꯈꯣꯏꯅ ꯑꯃ꯫ ꯏꯁꯤꯡ ꯀꯣꯟꯅꯕ꯭ꯔꯕ? ꯀꯣꯟꯅꯩꯌꯦ, ꯂꯣꯏ ꯍꯥꯝꯃꯦ꯫ ꯀꯣꯟꯅꯕ ꯈꯔ ꯂꯩꯔꯁꯦ꯫ ꯑꯃ꯫ ꯂꯩꯔꯁꯦ꯫ ꯑꯗꯨꯗꯤ ꯉꯁꯥꯏ ꯑꯃꯗꯤ ꯆꯞ ꯆꯥꯗꯕꯅꯤ꯫ ꯍꯣꯏ, ꯑꯩꯈꯣꯏꯅ ꯆꯥꯕꯒꯤ ꯚꯥꯞ ꯑꯣꯏꯗ꯭ꯔꯦꯕ꯫ ꯑꯩꯅ ꯏꯁꯤꯡ ꯈꯨꯗꯛꯇ ꯊꯛꯅꯤꯡꯉꯛꯄꯒꯤ ꯃꯥꯟꯕ꯫ ꯀꯩ ꯃꯅꯥꯅꯣ ꯁꯤꯕꯣ? ꯍꯜꯂꯣ꯫ ꯆꯥꯟꯗꯅꯤ ꯅꯠꯇ꯭ꯔꯣ? ꯊꯥꯕꯜꯂꯩꯔꯅꯦ ꯁꯤꯕꯣ? ꯃꯥꯅꯦ, ꯊꯥꯕꯜꯂꯩ꯫ ꯃꯥꯅꯦ꯫ ꯊꯥꯕꯜꯂꯩꯅꯦ? ꯆꯨꯝꯃꯕꯣ? ꯁꯤꯌꯣꯔ? ꯃꯅꯤꯡ ꯑꯗꯨꯝ ꯍꯟꯗꯣꯛꯈ꯭ꯔꯗꯕꯅꯦ, ꯑꯅꯤ ꯇꯣꯡꯍꯜꯂꯣ ꯍꯥꯏꯁꯦ꯫ ꯃꯥꯂꯤꯀꯥꯅꯤ, ꯃꯥꯂꯤꯀꯥꯅꯤ꯫ ꯑꯉꯥꯡꯅꯤ, ꯑꯉꯥꯡꯅꯤ ꯁꯤꯗꯤ꯫ ꯑꯩꯅ ꯑꯉꯥꯡ ꯃꯥꯟꯕꯅꯦ, ꯃꯣꯏꯅ ꯗꯥꯏꯔꯦꯛ ꯑꯉꯥꯡꯅꯤ꯫